ꯐꯨꯔꯨꯞ ꯏꯔꯩꯆꯥ ꯄꯨꯝꯅꯃꯛꯄꯨ ꯑꯍꯥꯟꯕꯃꯛꯇ ꯏꯀꯥꯏ ꯈꯨꯝꯅꯕ ꯎꯠꯆꯔꯤ꯫ ꯃꯌꯥꯝ, ꯑꯩꯅ ꯉꯁꯤ ꯁꯦꯝꯖꯔꯤꯕ ꯚꯤꯗꯤꯑꯣꯁꯤ ꯃꯃꯥꯡꯗ ꯑꯩꯅ ꯊꯥꯒꯠꯆꯈꯤꯕ "Manipur Violence, Who Are the Perpetrators" ꯍꯥꯏꯕ ꯚꯤꯗꯤꯑꯣ ꯑꯗꯨꯒꯤ ꯃꯇꯥꯡꯗ ꯃꯌꯥꯝꯗ ꯋꯥꯐꯝ ꯈꯔ ꯊꯝꯖꯅꯤꯡꯕꯒꯤꯗꯃꯛꯇ ꯑꯩꯅ ꯚꯤꯗꯤꯑꯣꯁꯤ ꯁꯦꯝꯖꯕꯅꯤ꯫ ꯑꯍꯥꯟꯕꯒꯤ ꯑꯩꯒꯤ video "Manipur Violence, Who Are the Perpetrators" ꯍꯥꯏꯕ ꯚꯤꯗꯤꯑꯣ ꯑꯗꯨ ꯑꯩꯅ ꯀꯔꯤ ꯋꯥꯈꯜꯗꯒꯤ, ꯀꯔꯤ ꯄꯥꯟꯗꯝꯗꯒꯤ, ꯑꯗꯨꯒ ꯀꯔꯤꯒꯤꯗꯃꯛꯇ ꯍꯤꯟꯗꯤꯗ ꯑꯣꯏꯅ ꯇꯧꯈ꯭ꯔꯤꯕꯅꯣ ꯍꯥꯏꯕꯗꯨꯒꯤ ꯃꯇꯥꯡꯗ ꯑꯩ ꯃꯌꯥꯝꯗ ꯑꯩ ꯋꯥꯐꯝ ꯈꯔ ꯊꯝꯖꯅꯤꯡꯕꯒꯤ ꯚꯤꯗꯤꯑꯣꯁꯤ ꯁꯦꯝꯖꯕꯅꯤ꯫ ꯇꯁꯦꯡꯅꯃꯛꯀꯤꯗꯤ ꯃꯗꯨꯒꯤ ꯚꯤꯗꯤꯑꯣꯗ ꯑꯩ ꯍꯤꯟꯗꯤꯗ ꯇꯧꯈ꯭ꯔꯤꯁꯦ ꯏꯁꯦꯡ ꯁꯦꯡꯅ ꯑꯗꯨꯝ ꯑꯩꯈꯣꯏ ꯏꯃꯥ ꯂꯣꯟꯗ ꯁꯦꯝꯃꯁꯨ ꯌꯥꯕꯨꯗꯤ ꯌꯥꯕ ꯚꯤꯗꯤꯑꯣꯅꯤ꯫ ꯑꯗꯨꯕꯨ ꯑꯩꯅ ꯍꯤꯟꯗꯤꯗ ꯁꯦꯝꯖꯈ꯭ꯔꯤꯁꯦ ꯀꯔꯤ ꯃꯔꯝꯒꯤꯅꯣ ꯍꯥꯏꯔꯒꯗꯤ, ꯑꯩꯈꯣꯏꯅ ꯁꯨꯝ ꯉꯁꯤꯒꯤ ꯃꯅꯤꯄꯨꯔꯒꯤ ꯏꯔꯥꯡꯁꯤꯒꯤ ꯃꯇꯥꯡꯗ ꯌꯨꯇ꯭ꯌꯨꯕꯇ ꯚꯤꯗꯤꯑꯣ, ꯃꯄꯥꯟ ꯂꯝꯒꯤ ꯌꯨꯇ꯭ꯌꯨꯕꯔꯁꯤꯡꯅ ꯚꯤꯗꯤꯑꯣ ꯃꯌꯥꯝ ꯑꯃ ꯁꯦꯝꯃꯦ꯫ ꯑꯗꯣ ꯃꯈꯣꯏꯅ ꯁꯦꯝꯕ ꯚꯤꯗꯤꯑꯣꯁꯤꯡꯁꯤꯗ ꯑꯅꯝꯕꯅ ꯑꯩꯈꯣꯏꯅ ꯃꯩꯇꯩꯅ ꯍꯧꯕ ꯏꯔꯥꯡ ꯑꯣꯏꯅ, ꯃꯩꯇꯩꯅ ꯍꯧꯕ ꯚꯥꯏꯑꯣꯂꯦꯟꯁ ꯑꯣꯏꯅ, ꯅꯠꯇ꯭ꯔꯒ ꯃꯩꯇꯩꯁꯦ ꯑꯔꯥꯟꯕ ꯑꯣꯏꯅ ꯎꯍꯟꯕꯒꯤ ꯃꯑꯣꯡꯗ ꯂꯣꯏꯅ ꯇꯧꯏ ꯃꯣꯏꯒꯤ ꯚꯤꯗꯤꯑꯣꯁꯤꯡꯁꯦ꯫ ꯑꯗꯨꯅ ꯑꯩꯅ ꯃꯣꯏꯅ ꯁꯦꯝꯃꯤꯕ ꯚꯤꯗꯤꯑꯣꯁꯤꯡꯗꯨꯒꯤ ꯀꯥꯎꯟꯇꯔ ꯇꯧꯕ ꯑꯣꯏꯅ, ꯑꯗꯨꯒ ꯑꯆꯨꯝꯕ ꯋꯥꯐꯝꯁꯤꯡꯗꯣ ꯃꯣꯏꯗ ꯌꯧꯍꯟꯅꯕꯒꯤ ꯄꯥꯟꯗꯝꯗ ꯑꯩꯅ ꯍꯤꯟꯗꯤꯗ ꯑꯣꯏꯅ ꯇꯧꯖꯕꯅꯤ꯫ ꯑꯩꯈꯣꯏ ꯏꯃꯥ ꯂꯣꯟꯗ, ꯃꯩꯇꯩꯂꯣꯟꯗ ꯁꯦꯝꯕ ꯇꯥꯔꯒꯗꯤ ꯃꯣꯏꯅ ꯃꯄꯥꯟ ꯂꯝꯒꯤ ꯑꯇꯣꯞꯄ ꯁ꯭ꯇꯦꯠꯀꯤ ꯃꯤꯁꯤꯡꯅ ꯌꯦꯡ ꯇꯥꯔꯒꯁꯨ, ꯀꯔꯤ ꯍꯥꯏꯅꯣꯗꯣ ꯂꯣꯟꯗꯣ ꯑꯝꯇ ꯈꯪꯗꯕꯅꯤꯅ ꯃꯣꯏꯗ ꯑꯆꯨꯝꯕꯗꯣ, ꯑꯆꯨꯝꯕ ꯋꯥꯐꯝ, ꯑꯁꯦꯡꯕ ꯋꯥꯔꯤꯗꯣ ꯃꯣꯏꯗ ꯑꯝꯇ ꯌꯧꯕ ꯉꯝꯃꯔꯣꯏ꯫ ꯑꯗꯨꯅ ꯑꯆꯨꯝꯕ ꯋꯥꯔꯤ, ꯑꯁꯦꯡꯕ ꯋꯥꯐꯝ ꯃꯌꯥꯝꯁꯦ ꯃꯣꯏꯗ ꯌꯧꯅꯅꯕꯒꯤ ꯄꯥꯟꯗꯝꯗ ꯑꯩꯅ ꯍꯤꯟꯗꯤꯗ ꯑꯣꯏꯅ ꯌꯥꯝ ꯋꯥꯅ ꯍꯣꯠꯅꯖꯔꯀꯥꯟꯗ ꯁꯦꯝꯖꯕꯅꯤ꯫ ꯑꯩ ꯀꯩꯁꯨ ꯍꯤꯟꯗꯤ ꯌꯥꯝꯅ ꯍꯩꯖꯕꯗꯤ ꯅꯠꯇꯦ꯫ ꯊꯑꯣꯏꯅ ꯁ꯭ꯀ꯭ꯔꯤꯞ ꯍꯥꯟꯅ ꯏꯊꯣꯛꯑꯀꯥꯟꯗ, ꯑꯗꯒꯤ ꯁꯨꯃꯥꯏꯅ ꯔꯦꯀꯣꯔꯗꯤꯡ ꯇꯧꯕ ꯃꯇꯝꯗꯁꯨ ꯌꯥꯝ ꯇꯣꯏꯅ ꯁꯤꯖꯤꯟꯅꯕ ꯂꯣꯟꯁꯨ ꯅꯠꯇꯕꯅꯤꯅ, ꯍꯦꯛ ꯉꯥꯡꯊꯣꯔꯛꯄꯗ ꯈꯅꯥꯎꯗ ꯈꯔ ꯄꯟ, ꯌꯥꯔꯛꯇ ꯈꯔ ꯄꯟ, ꯌꯥꯝꯅ ꯋꯥꯅ ꯍꯣꯠꯅꯔꯀꯥꯟꯗ ꯑꯩꯈꯣꯏ ꯔꯤꯇꯦꯛ ꯍꯦꯛꯇ 30-40ꯒꯤ ꯆꯥꯡꯗꯅꯤ ꯂꯧꯔꯀꯥꯟꯗ ꯑꯗꯨꯃꯥꯏꯅ ꯇꯧꯔꯒ ꯌꯥꯝ ꯋꯥꯅ ꯅꯝꯖꯈꯤꯕ ꯚꯤꯗꯤꯑꯣꯅꯤ꯫ ꯑꯗꯨꯒ ꯑꯩꯅ ꯁꯤꯒꯤ ꯚꯤꯗꯤꯑꯣꯁꯦ ꯅꯝꯕꯒꯤ, ꯌꯨꯇ꯭ꯌꯨꯕꯇ ꯊꯥꯗꯣꯛꯄꯒꯤ ꯄꯥꯟꯗꯝꯁꯤꯅ ꯀꯩꯅꯣ ꯍꯥꯏꯔꯒ, ꯍꯟꯗꯛꯀꯤ ꯏꯔꯥꯡꯁꯤꯗ ꯑꯩꯈꯣꯏ ꯏꯆꯤꯜ ꯏꯅꯥꯎ ꯃꯌꯥꯝ ꯑꯃ ꯈꯨꯜ ꯉꯥꯛꯄ, ꯑꯗꯒꯤ ꯃꯌꯥꯝ ꯑꯃ ꯆꯠꯅꯔꯤꯀꯣ꯫ ꯑꯗ ꯑꯩꯁꯨ ꯃꯩꯇꯩ ꯃꯆꯥ ꯑꯃ ꯑꯣꯏꯅ ꯑꯗꯨꯒꯨꯝꯕ ꯊꯕꯛ ꯊꯧꯔꯝ ꯃꯌꯥꯝ, ꯏꯆꯤꯜ ꯏꯅꯥꯎ ꯃꯌꯥꯝꯅ ꯆꯠꯂꯤꯕꯗ ꯑꯩꯁꯨ ꯇꯁꯦꯡꯅ ꯌꯥꯎꯖꯅꯤꯡꯕꯅꯦ꯫ ꯑꯗꯨꯕꯨ ꯑꯩꯁꯦ, ꯑꯩꯉꯣꯟꯗ ꯑꯋꯥꯠꯄ ꯑꯁꯣꯏꯕ ꯑꯃ ꯂꯩꯕꯅ ꯃꯔꯝ ꯑꯣꯏꯔꯀꯥꯟꯗ ꯑꯩꯁꯦ ꯑꯗꯨꯃꯥꯏꯅ ꯐ꯭ꯔꯟꯠ ꯂꯥꯏꯟꯗ ꯆꯪꯉꯒ ꯊꯕꯛ ꯇꯧꯕꯗꯣ, ꯃꯌꯥꯝꯒꯤ ꯄ꯭ꯔꯖꯥꯒꯤ ꯃꯌꯥꯝꯒꯤ ꯁꯦꯕꯥ ꯇꯧꯕꯗ ꯑꯩꯁꯦ ꯉꯝꯗ꯭ꯔꯦ꯫ ꯑꯩꯅ ꯁꯤ ꯍꯥꯏꯖꯔꯤꯕ ꯋꯥꯐꯝꯁꯦ ꯇꯁꯦꯡꯅ ꯑꯩꯕꯨ ꯍꯥꯟꯅ ꯈꯪꯕꯤꯕ ꯑꯩꯒꯤ ꯅꯛꯅꯕ ꯃꯤꯁꯤꯡꯅꯗꯤ ꯃꯥꯅ ꯍꯥꯏꯁꯦ ꯀꯩꯅꯣ ꯍꯥꯏꯁꯨ ꯂꯣꯏ ꯈꯪꯕꯤꯔꯝꯒꯅꯤ꯫ ꯑꯗꯨꯕꯨ ꯃꯌꯥꯝꯗꯗꯤ ꯍꯧꯖꯤꯛꯃꯛꯀꯤ ꯑꯣꯏꯅꯗꯤ ꯁꯤꯒꯤ ꯃꯇꯥꯡꯁꯦ ꯑꯩ ꯉꯁꯤꯃꯛꯇꯤ ꯐꯣꯡꯗꯣꯛꯆꯔꯔꯣꯏ꯫ ꯃꯇꯥꯡ ꯆꯥꯕ ꯂꯥꯛꯄ ꯃꯇꯝꯗ ꯑꯩ ꯐꯖꯅ ꯁꯤꯒꯤ ꯃꯇꯥꯡꯗꯁꯨ ꯑꯩ ꯁꯦꯡꯅ ꯑꯗꯨꯝ ꯍꯥꯏꯗꯣꯛꯆꯔꯛꯀꯦ꯫ ꯑꯗꯨꯒ ꯍꯟꯗꯛꯀꯤ ꯂꯥꯟꯒꯤ ꯚꯤꯗꯤꯑꯣ, ꯃꯅꯤꯄꯨꯔ ꯀꯣꯟꯐ꯭ꯂꯤꯛꯁꯤꯒꯤ ꯃꯇꯥꯡꯗ ꯑꯩ ꯚꯤꯗꯤꯑꯣꯁꯤ ꯑꯍꯥꯟꯕꯗ ꯑꯃ ꯊꯥꯒꯠꯆꯈ꯭ꯔꯦ꯫ ꯃꯌꯥꯝ ꯌꯦꯡꯕꯤꯗꯕ ꯍꯥꯟꯅ ꯃꯌꯥꯝ ꯑꯃꯁꯨ ꯌꯦꯡꯕꯤꯈ꯭ꯔꯦ꯫ ꯆꯦꯅꯦꯜꯗ ꯁꯕꯁꯀ꯭ꯔꯥꯏꯕꯁꯨ ꯃꯌꯥꯝ ꯑꯃ ꯇꯧꯕꯤꯔꯛꯏ꯫ ꯃꯗꯨꯒꯤꯗꯃꯛꯇ ꯑꯩꯈꯣꯏ ꯏꯔꯩ ꯏꯆꯥꯁꯤꯡꯕꯨ ꯑꯩꯅ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ, ꯄꯨꯛꯆꯦꯜ ꯁꯦꯡꯅ ꯊꯥꯒꯠꯄ ꯐꯣꯡꯗꯣꯛꯆꯔꯤ, ꯏꯀꯥꯏ ꯈꯨꯝꯅꯕ ꯎꯠꯆꯔꯤ꯫ ꯑꯗꯨꯒ ꯉꯁꯤ ꯅꯧꯅ ꯌꯦꯡꯕꯤꯕ ꯑꯣꯏꯔꯒꯁꯨ ꯍꯥꯟꯅ ꯊꯥꯒꯠꯈꯤꯕ ꯚꯤꯗꯤꯑꯣꯗꯣ ꯌꯦꯡꯗ꯭ꯔꯤꯕ ꯏꯆꯤꯜ ꯏꯅꯥꯎꯁꯤꯡꯅ ꯑꯩ ꯃꯊꯛꯀꯤ ꯑꯥꯏ ꯕꯇꯟꯁꯤꯗ ꯚꯤꯗꯤꯑꯣꯗꯣ ꯍꯥꯞꯆꯕꯅꯤ, ꯃꯗꯨꯗ ꯆꯪꯉꯀꯥꯟꯗ ꯚꯤꯗꯤꯑꯣꯗꯣ ꯌꯦꯡꯕꯤꯌꯨ꯫ ꯑꯗꯨꯒ ꯃꯗꯨꯗ ꯚꯤꯗꯤꯑꯣꯗꯨꯗ ꯑꯩꯅ ꯐꯣꯡꯗꯣꯛꯈ꯭ꯔꯤꯕ ꯋꯥꯐꯝꯁꯤꯡ, ꯊꯝꯖꯈ꯭ꯔꯤꯕ ꯄꯣꯏꯟ ꯃꯌꯥꯝꯁꯤꯡ ꯑꯗꯨꯒꯤ ꯃꯇꯥꯡꯗ ꯃꯌꯥꯝꯅ ꯚꯤꯗꯤꯑꯣꯗꯣ ꯐꯖꯅ ꯂꯣꯏꯕ ꯐꯥꯎꯕ ꯑꯃꯨꯛ ꯇꯥꯡꯅ ꯌꯦꯡꯕꯤꯔꯀꯥꯟꯗ, ꯍꯣꯏ, ꯍꯤꯟꯗꯤꯅꯤꯅ ꯃꯌꯥꯝ ꯈꯔ ꯀꯩꯅꯣ ꯇꯧꯕ ꯌꯥꯎꯔꯝꯕꯁꯨ ꯌꯥꯏ, ꯑꯗꯨ ꯇꯥꯔꯒꯁꯨ ꯌꯦꯡꯕꯤꯌꯨ꯫ ꯑꯗꯨꯒ ꯃꯌꯥꯝꯒꯤ ꯃꯣꯠ ꯃꯈꯥꯗ ꯀꯣꯃꯦꯟꯇ ꯐꯖꯅ ꯐꯣꯡꯗꯣꯛꯄꯤꯔꯛꯎ꯫ ꯌꯥꯅꯤꯡꯉꯤ, ꯌꯥꯅꯤꯡꯗꯦ ꯍꯥꯏꯕ ꯍꯥꯏꯔꯁꯨ, ꯅꯠꯇ꯭ꯔꯒ ꯃꯌꯥꯝꯅ "ꯅꯪꯒꯤꯁꯦ ꯁꯤ ꯄꯣꯏꯟ ꯑꯃ ꯆꯤꯊꯍꯧꯔꯦ, ꯁꯤ ꯍꯥꯞꯆꯤꯜꯂꯝꯃꯗꯤ ꯑꯃꯨꯛ ꯍꯦꯟꯅ ꯐꯖꯗꯧꯅꯤ" ꯍꯥꯏꯕ ꯑꯗꯨꯝꯕ ꯁꯖꯦꯁꯟ ꯑꯣꯏꯔꯁꯨ ꯃꯌꯥꯝꯅ ꯀꯣꯃꯦꯟꯇ ꯐꯖꯅ ꯏꯕꯤꯔꯛꯑꯣ, ꯂꯥꯏꯛ ꯇꯧꯕꯤꯔꯛꯑꯣ, ꯑꯗꯨꯒ ꯃꯈꯥ ꯇꯥꯅꯁꯨ ꯆꯦꯅꯦꯜꯁꯤꯕꯨ ꯁꯕꯁꯀ꯭ꯔꯥꯏꯕ ꯇꯧꯕꯤꯔꯛꯑꯣ꯫ ꯑꯩ ꯃꯈꯥ ꯇꯥꯅ ꯍꯟꯗꯛꯀꯤ ꯑꯩꯈꯣꯏꯒꯤ ꯏꯔꯥꯡꯁꯤꯒꯤ ꯃꯇꯥꯡꯗ ꯚꯤꯗꯤꯑꯣ, ꯃꯈꯥ ꯇꯥꯅ ꯚꯤꯗꯤꯑꯣ ꯑꯍꯨꯝ ꯑꯃꯒꯁꯨ ꯑꯩ ꯄ꯭ꯂꯥꯟ ꯇꯧꯖꯔꯤ꯫ ꯂꯣꯏꯅꯃꯛ ꯑꯩ ꯍꯤꯟꯗꯤꯗ ꯇꯧꯒꯦꯅ ꯈꯜꯂꯤ, ꯃꯅꯤꯄꯨꯔꯒꯤ ꯀꯣꯟꯐ꯭ꯂꯤꯛꯁꯤꯒꯤ ꯃꯇꯥꯡ ꯑꯣꯏꯕꯅꯤꯅ꯫ ꯃꯄꯥꯟ ꯂꯝꯗ ꯑꯩꯅ ꯍꯥꯟꯅꯁꯨ ꯍꯥꯏꯖꯕ, ꯃꯄꯥꯟ ꯂꯝꯒꯤ ꯃꯤꯁꯤꯡꯗ ꯑꯆꯨꯝꯕ ꯑꯁꯦꯡꯕ ꯃꯐꯝꯗ ꯌꯧꯍꯟꯅꯕꯅ ꯑꯗꯨꯒꯤ ꯄꯥꯟꯗꯝꯗ ꯁꯦꯝꯕꯅꯤꯅ, ꯑꯩ ꯃꯈꯥ ꯇꯥꯕ ꯚꯤꯗꯤꯑꯣ ꯑꯍꯨꯝꯁꯤꯃꯁꯨ ꯑꯩ ꯍꯤꯟꯗꯤꯗ ꯑꯗꯨꯝ ꯇꯧꯖꯒꯦꯅ ꯈꯜꯂꯦ꯫ ꯃꯁꯤꯒꯤꯗꯃꯛꯇ ꯑꯩꯈꯣꯏ ꯏꯔꯩ ꯏꯆꯥꯁꯤꯡꯅ ꯍꯤꯟꯗꯤꯗ ꯁꯨꯝ ꯇꯧꯏ ꯍꯥꯏꯕꯒꯤ ꯇꯣꯉꯥꯟꯕ ꯁꯦꯔꯥꯟꯅꯕ ꯋꯥꯈꯜ ꯑꯃꯗ ꯆꯠꯄꯤꯗꯅꯕ ꯑꯩ ꯅꯣꯜꯂꯨꯛꯅ ꯅꯤꯡꯁꯤꯡꯖꯔꯤ꯫ ꯑꯗꯨꯒ ꯑꯩ ꯍꯥꯏꯐꯦꯠ ꯉꯁꯤꯒꯤ ꯚꯤꯗꯤꯑꯣꯁꯤꯗ ꯃꯈꯥ ꯇꯥꯕ ꯚꯤꯗꯤꯑꯣꯁꯤꯡ, ꯃꯈꯥꯗ ꯂꯥꯛꯀꯗꯧꯕ ꯄ꯭ꯔꯣꯖꯦꯛꯁꯤꯡ ꯍꯥꯏꯕ ꯇꯥꯔꯦ, ꯃꯗꯨꯒꯤ ꯃꯇꯥꯡꯗꯁꯨ ꯍꯥꯏꯐꯦꯠ ꯍꯥꯏꯂꯥꯏꯠ ꯇꯧꯖꯔꯝꯒꯦ꯫ ꯑꯍꯥꯟꯕꯒꯤ ꯚꯤꯗꯤꯑꯣꯗꯨꯃ ꯂꯩꯈ꯭ꯔꯦ, "Manipur Violence, Who Are the Perpetrators" ꯍꯥꯏꯕ ꯑꯃ ꯂꯩꯈ꯭ꯔꯦ꯫ ꯀꯅꯥꯅ ꯍꯧꯔꯛꯄꯅꯣ ꯍꯥꯏꯕꯒꯤ, ꯀꯅꯥꯅ ꯍꯧꯔꯛꯄꯅꯣ, ꯀꯃꯥꯏꯅ ꯇꯧꯔꯛꯄ, ꯀꯃꯥꯏꯅ ꯇꯧꯔꯒ ꯍꯧꯔꯛꯈꯤꯕ ꯚꯥꯏꯑꯣꯂꯦꯟꯁꯅꯣ, ꯀꯗꯥꯏꯗꯒꯤ ꯍꯧꯔꯛꯈꯤꯕꯅꯣ ꯍꯥꯏꯕꯗꯨꯒꯤ ꯃꯇꯥꯡꯗ ꯁꯦꯝꯕ ꯚꯤꯗꯤꯑꯣ ꯑꯃ ꯑꯍꯥꯟꯕꯒꯤ ꯂꯩꯈ꯭ꯔꯦ꯫ ꯃꯊꯪ ꯁꯦꯀꯦꯟꯒꯤꯁꯤꯅ ꯑꯩꯅ ꯄ꯭ꯂꯥꯟ ꯇꯧꯖꯔꯤꯁꯤ, ꯍꯧꯖꯤꯛ ꯊꯣꯛꯏꯕ ꯏꯔꯥꯡꯁꯤꯗ ꯑꯩꯈꯣꯏꯒꯤ ꯏꯔꯥꯡ ꯑꯁꯤꯕꯨ ꯂꯥꯛꯁꯟꯒꯅꯤ, ꯀꯟꯇ꯭ꯔꯣꯜ ꯇꯧꯒꯅꯤꯅ ꯂꯥꯛꯄꯤꯔꯤꯕ ꯁꯦꯟꯇ꯭ꯔꯦꯜ ꯐꯣꯔꯁꯦꯁ ꯃꯌꯥꯝ ꯑꯃ ꯂꯥꯛꯑꯦ꯫ ꯃꯣꯏꯁꯤꯗ ꯑꯩꯈꯣꯏ, ꯃꯣꯏ ꯃꯌꯥꯝ ꯂꯥꯛꯏꯁꯤꯗ ꯑꯩꯈꯣꯏ ꯃꯩꯇꯩ ꯄ꯭ꯔꯖꯥ, ꯃꯩꯇꯩ ꯁꯣꯁꯥꯏꯇꯤꯒꯤ ꯁꯥꯏꯠꯇꯒꯤ ꯍꯥꯏꯇꯥꯔꯦ, ꯃꯣꯏꯗ ꯊꯥꯖꯗꯕ, ꯃꯈꯣꯏꯁꯤ ꯃꯤꯆꯪ ꯃꯤꯈꯥꯏ ꯅꯥꯏꯔꯦ꯫ ꯏꯔꯥꯡꯁꯦ ꯐꯖꯅ ꯃꯕꯨꯛꯆꯦꯜ ꯁꯦꯡꯅ ꯂꯥꯛꯁꯟꯅꯕ ꯍꯣꯠꯅꯗ꯭ꯔꯦ꯫ ꯃꯌꯥꯝꯅꯁꯨ ꯌꯥꯝ ꯈꯣꯜꯂꯥꯎꯁꯨ ꯌꯥꯝ ꯂꯥꯎꯅꯔꯤꯗꯅꯀꯣ, ꯑꯁꯥꯝ ꯔꯥꯏꯐꯜ ꯃꯅꯤꯄꯨꯔꯗꯒꯤ ꯂꯧꯊꯣꯛꯄꯤꯔꯣ ꯀꯥꯏꯅꯁꯨ ꯌꯥꯝ ꯂꯥꯎꯅꯔꯤ꯫ ꯁꯤꯒꯨꯝꯕ ꯈꯣꯜꯂꯥꯎ ꯃꯌꯥꯝ ꯂꯥꯛꯏꯁꯦ ꯀꯔꯤꯗꯒꯤꯅꯣ? ꯃꯈꯣꯏ ꯁꯦꯟꯇ꯭ꯔꯦꯜ ꯐꯣꯔꯁꯦꯁꯁꯤꯡꯁꯦ ꯅꯥꯈꯩ ꯁꯦꯡꯅ, ꯃꯄꯨꯛꯆꯦꯜ ꯁꯦꯡꯅ ꯏꯔꯥꯡꯁꯦ ꯂꯣꯏꯁꯤꯟꯅꯕ ꯍꯣꯠꯅꯗ꯭ꯔꯕ꯭ꯔꯥ, ꯃꯈꯣꯏꯁꯦ ꯃꯤꯆꯪ ꯃꯤꯈꯥꯏ ꯅꯥꯔꯕ꯭ꯔꯥ ꯍꯥꯏꯕꯗꯨꯒꯤ ꯃꯇꯥꯡꯗ ꯁꯦꯝꯖꯒꯗꯧꯕ ꯚꯤꯗꯤꯑꯣꯅꯤ ꯑꯅꯤꯁꯨꯕꯒꯤ ꯚꯤꯗꯤꯑꯣꯁꯤꯅ꯫ ꯑꯗꯨꯒ ꯃꯁꯤ ꯍꯥꯏꯔꯤꯕ ꯚꯤꯗꯤꯑꯣꯁꯦ ꯍꯧꯖꯤꯛ ꯑꯟꯗꯔ ꯄ꯭ꯔꯣꯁꯦꯁꯇ ꯂꯩꯖꯔꯦ꯫ ꯑꯩ ꯁ꯭ꯀ꯭ꯔꯤꯞ ꯏꯗꯅ ꯈꯣꯠꯇꯅ ꯇꯧꯕ ꯍꯧꯖꯔꯦ꯫ ꯌꯥꯝ ꯊꯨꯅ ꯍꯞꯇꯥ ꯑꯃꯃꯨꯛꯀꯤ ꯃꯅꯨꯡꯗꯗꯤ ꯑꯩ ꯁꯤ ꯂꯣꯏꯁꯤꯟꯕ ꯉꯝꯒꯅꯤꯅ ꯈꯜꯂꯤ꯫ ꯑꯍꯨꯝꯁꯨꯕ ꯚꯤꯗꯤꯑꯣꯁꯤꯅ Unheard Voices from the Relief Camps ꯍꯥꯏꯅ ꯃꯤꯡ ꯊꯣꯟꯖꯕꯅꯤ, ꯇꯥꯏꯇꯜꯁꯦ ꯑꯗꯨꯃꯥꯏꯅ ꯊꯝꯖꯕꯅꯤ꯫ ꯁꯤꯅ ꯑꯩꯈꯣꯏꯒꯤ ꯀꯔꯤ ꯍꯥꯏꯅꯤ, ꯉꯁꯤ ꯐꯥꯎꯁꯤꯗ 60,000 ꯄꯤꯄꯜ, ꯃꯤ 60,000 ꯔꯣꯝ ꯑꯩꯈꯣꯏ ꯔꯤꯂꯤꯐ ꯀꯦꯝꯞꯁꯤꯡꯁꯤꯗ ꯑꯋꯥ ꯑꯅꯥ ꯈꯥꯡꯉꯒ ꯂꯩꯔꯤ꯫ ꯃꯈꯣꯏꯒꯤ ꯃꯔꯛꯇ, ꯃꯈꯣꯏꯒꯤ ꯑꯋꯥ ꯑꯅꯥ ꯈꯥꯡꯉꯤ ꯃꯌꯥꯝꯁꯤꯒꯤ ꯃꯔꯛꯇ ꯌꯥꯝꯅ ꯄꯨꯛꯅꯤꯡ ꯅꯨꯡꯁꯤ ꯅꯨꯡꯁꯤꯕ ꯋꯥꯔꯤ ꯌꯥꯝ ꯌꯥꯝꯅ ꯂꯩꯔꯝꯒꯅꯤ ꯍꯥꯏꯅ ꯈꯜꯂꯤ꯫ ꯑꯩꯅ ꯑꯗꯨꯃꯥꯏꯅ ꯑꯗꯨꯒꯨꯝꯕ ꯑꯋꯥ ꯑꯅꯥ ꯌꯥꯝ ꯇꯥꯔꯛꯄ ꯃꯣꯏꯒꯤ ꯋꯥꯔꯤ, ꯌꯥꯝꯅ ꯄꯨꯛꯅꯤꯡ ꯅꯨꯡꯁꯤꯅꯤꯡꯉꯥꯏ ꯑꯣꯏꯕ ꯋꯥꯔꯤꯁꯤꯡ ꯈꯔ ꯈꯟꯒꯠꯂꯀꯥꯟꯗ ꯃꯣꯏꯒ ꯎꯅꯖꯔꯒ ꯃꯣꯏꯒꯤ ꯄꯥꯎꯗꯝ, ꯑꯗꯨꯒꯨꯝꯕ ꯄꯨꯛꯅꯤꯡ ꯅꯨꯡꯁꯤꯕ ꯋꯥꯔꯤꯁꯤꯡꯗꯨꯒꯤ ꯃꯔꯝꯗ ꯃꯌꯥꯝꯗ ꯄꯥꯎꯗꯝꯗꯣ ꯅꯥꯈꯩ ꯁꯦꯡꯅ ꯌꯧꯍꯟꯅꯅꯕꯒꯤ ꯄꯥꯟꯗꯝꯗ ꯑꯩꯅ ꯑꯁꯤꯒꯤ ꯚꯤꯗꯤꯑꯣꯁꯤꯃꯒ ꯄ꯭ꯂꯥꯟ ꯇꯧꯖꯕꯅꯤ꯫ ꯑꯗꯨꯒ ꯑꯔꯣꯏꯕꯗꯅ The Manipur Violence Conclusion, What Will Be the Solution ꯍꯥꯏꯕꯒꯤꯀꯣ, ꯀꯃꯥꯏꯅ ꯇꯧꯔꯀꯥꯟꯗ ꯏꯔꯥꯡꯁꯦ ꯂꯣꯏꯁꯤꯟꯒꯅꯤ, ꯀꯔꯤ ꯀꯔꯤ ꯁꯔꯀꯥꯔꯅ ꯀꯔꯤ ꯀꯔꯤ ꯏꯅꯤꯁꯤꯌꯦꯇꯤꯚ ꯂꯧꯈꯠꯂꯀꯥꯟꯗ ꯏꯔꯥꯡꯁꯦ ꯂꯣꯏꯁꯤꯟꯕ ꯌꯥꯏ ꯍꯥꯏꯕꯒꯤ ꯃꯇꯥꯡꯗ ꯑꯀꯣꯟꯕꯒꯤ ꯈ꯭ꯋꯥꯏ ꯂꯥꯁꯀꯤꯁꯤꯃ ꯁꯨꯃꯥꯏꯅ ꯄ꯭ꯂꯥꯟ ꯇꯧꯖꯕꯅꯤ꯫ ꯑꯗꯨꯅ ꯍꯥꯏꯔꯤꯕꯁꯤ ꯚꯤꯗꯤꯑꯣ ꯑꯍꯨꯝꯁꯦ ꯑꯩ ꯍꯤꯟꯗꯤꯗ ꯂꯣꯏꯅ ꯇꯧꯖꯒꯅꯤ꯫ ꯃꯌꯥꯝꯅ ꯍꯤꯟꯗꯤꯗ ꯉꯥꯛꯇ ꯁꯨꯝ ꯇꯧꯋꯦ ꯍꯥꯏꯕꯒꯤ ꯋꯥꯈꯜ ꯆꯔꯥꯡꯅꯕ ꯇꯧꯕꯤꯒꯅꯨ꯫ ꯃꯄꯥꯟ ꯂꯝꯗ ꯂꯩꯔꯤꯕ ꯃꯤꯁꯤꯡ, ꯏꯟꯗꯤꯌꯥꯒꯤ ꯑꯇꯣꯞꯄ ꯑꯇꯣꯞꯄ ꯁ꯭ꯇꯦꯠꯇ ꯂꯩꯔꯤꯕ ꯃꯤꯁꯤꯡꯁꯤꯗ ꯑꯁꯦꯡꯕ ꯑꯆꯨꯝꯕ ꯃꯐꯝꯗ ꯐꯖꯅ ꯌꯧꯍꯟꯕ ꯉꯝꯅꯅꯕꯒꯤ ꯄꯥꯟꯗꯝꯗ ꯑꯩ ꯍꯤꯟꯗꯤꯗ ꯇꯧꯖꯕꯅꯤ꯫ ꯑꯗꯨꯒ ꯑꯩꯅ ꯊꯝꯖꯅꯤꯡꯕ ꯋꯥꯐꯝ ꯑꯃꯅ, ꯑꯩ ꯃꯃꯥꯡꯒꯤ ꯈ꯭ꯋꯥꯏ ꯑꯍꯥꯟꯕꯒꯤ ꯚꯤꯗꯤꯑꯣ, ꯑꯩꯈꯣꯏ Manipur Violence, Who Are the Perpetrators ꯍꯥꯏꯕ ꯚꯤꯗꯤꯑꯣꯗꯨꯗ ꯉꯁꯤ ꯐꯥꯎꯗ ꯅꯨꯃꯤꯠ 3ꯅꯤ 4ꯅꯤꯗꯤ ꯁꯨꯔꯦ꯫ ꯑꯗꯣ ꯑꯗꯨꯝ ꯚ꯭ꯌꯨ ꯑꯗꯨꯝ ꯐꯖꯅ ꯂꯥꯛꯄꯤ, ꯑꯗꯒꯤ ꯃꯌꯥꯝ ꯑꯃꯁꯨ, ꯏꯆꯤꯟ ꯏꯅꯥꯎ ꯃꯌꯥꯝ ꯑꯃꯁꯨ ꯁꯕꯁꯀ꯭ꯔꯥꯏꯕ ꯇꯧꯕꯤꯔꯦ꯫ ꯑꯩꯗꯤ ꯍꯥꯟꯅ ꯁꯕꯁꯀ꯭ꯔꯥꯏꯕꯔꯒ ꯑꯝꯇ ꯂꯩꯖꯕ ꯅꯠꯇꯦ, ꯑꯗꯨꯕꯨ ꯑꯗꯨꯒꯤ ꯚꯤꯗꯤꯑꯣꯗꯨ ꯌꯦꯡꯕꯤꯕꯗꯒꯤ ꯃꯌꯥꯝ ꯁꯞꯄꯣꯔꯠ ꯇꯧꯕꯤꯔꯛꯄ, ꯂꯥꯏꯛ ꯇꯧꯕꯤꯔꯛꯄ, ꯁꯕꯁꯀ꯭ꯔꯥꯏꯕ ꯇꯧꯕꯤꯔꯛꯄ, ꯇꯁꯦꯡꯅ ꯌꯥꯝꯅ ꯅꯨꯡꯉꯥꯏꯖꯩ꯫ ꯌꯥꯝꯅ ꯄꯨꯛꯆꯦꯜ ꯁꯦꯡꯅ ꯑꯩ ꯏꯆꯦ ꯏꯔꯩꯆꯥ ꯏꯐꯨꯔꯨꯞ ꯄꯨꯝꯅꯃꯛꯄꯨ ꯑꯩ ꯏꯀꯥꯏ ꯈꯨꯝꯅꯕ ꯎꯠꯆꯔꯤ, ꯊꯥꯒꯠꯄ ꯐꯣꯡꯗꯣꯛꯆꯔꯤ꯫ ꯃꯈꯥ ꯇꯥꯅꯁꯨ ꯑꯩꯒꯤ ꯚꯤꯗꯤꯑꯣꯁꯤ ꯌꯦꯡꯕꯤꯔꯒ ꯑꯋꯥꯠ ꯑꯄꯥ ꯂꯩꯕ, ꯑꯗꯒꯤ ꯁꯖꯦꯁ ꯇꯧꯕꯤꯅꯤꯡꯕ ꯃꯌꯥꯝ ꯇꯧꯕꯤꯔꯛꯄ ꯌꯥꯒꯅꯤ꯫ ꯀꯣꯃꯦꯟ ꯁꯦꯛꯁꯟꯗ ꯃꯌꯥꯝꯒꯤ ꯃꯣꯠ ꯑꯗꯨꯝ ꯐꯣꯡꯗꯣꯛꯄꯤꯔꯛꯎ꯫ ꯑꯗꯨꯒ ꯆꯦꯅꯦꯜꯁꯤꯕꯨ ꯁꯕꯁꯀ꯭ꯔꯥꯏꯕ ꯇꯧꯕꯤꯌꯨ꯫ ꯑꯩꯁꯨ ꯌꯥꯔꯤꯕ ꯃꯈꯩ ꯑꯩꯒꯤ ꯕꯦꯁ ꯂꯦꯚꯦꯜꯗ ꯍꯟꯗꯛꯀꯤ ꯏꯔꯥꯡꯁꯤꯒꯤ ꯃꯇꯥꯡꯗ ꯃꯄꯥꯟ ꯂꯝꯗ ꯂꯩꯔꯤꯕ ꯑꯩꯈꯣꯏꯒꯤ ꯏꯟꯗꯤꯌꯥꯒꯤ ꯑꯇꯣꯞꯄ ꯁ꯭ꯇꯦꯠꯇ ꯂꯩꯔꯤꯕ ꯃꯤꯁꯤꯡꯁꯤꯗ ꯑꯆꯨꯝꯕ ꯑꯁꯦꯡꯕ ꯋꯥꯔꯤꯗꯣ ꯑꯩ ꯃꯣꯏꯗ ꯌꯧꯍꯟꯕ ꯉꯝꯅꯅꯕ ꯑꯩꯁꯨ ꯕꯦꯁ ꯂꯦꯚꯦꯜꯗ ꯍꯣꯠꯅꯒꯦ ꯍꯥꯏꯅ ꯆꯞ ꯆꯥꯅ ꯂꯦꯞꯄꯤ꯫ ꯁꯤ ꯍꯥꯏꯖꯔꯒ ꯉꯁꯤꯒꯤꯗꯃꯛꯇꯗꯤ ꯂꯣꯏꯁꯤꯟꯖꯔꯒꯦ꯫ ꯃꯅꯤꯄꯨꯔ ꯏꯃꯥꯅ ꯌꯥꯏꯐꯔꯦ꯫